ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 13, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯃꯅꯤꯄꯨꯔꯤ ꯆꯅꯨꯔꯥ ꯈꯣꯔꯖꯩꯂꯨꯞ ꯃꯆꯥꯈꯣꯜ ꯀꯁꯥꯔꯅ ꯁꯤꯟꯗꯨꯅ ꯃꯥꯂꯦꯝꯒꯤ ꯏꯃꯥꯒꯤ ꯅꯨꯃꯤꯠ ꯈꯣꯔꯤꯔꯣꯜ ꯁꯪꯂꯦꯟ ꯂꯈꯤꯄꯨꯔꯗ ꯄꯥꯡꯊꯣꯛꯈ꯭ꯔꯦ꯫ ꯀꯁꯥꯔꯗ ꯂꯩꯔꯤꯕ ꯆꯨꯔꯥꯆꯥꯟ ꯃꯍꯥꯔꯥꯖꯀꯤ ꯃꯄꯥ ꯏꯕꯨꯡꯉꯣꯒꯤ ꯐꯨꯔꯥ ꯑꯁꯤ ꯇꯨꯡ ꯀꯣꯏꯅ ꯊꯝꯅꯅꯕ ꯌꯦꯡꯁꯤꯟꯈ꯭ꯔꯦ꯫ ꯗꯤ ꯐꯥꯔꯝ ꯑꯃꯁꯨꯡ ꯕꯤ ꯐꯥꯔꯝ ꯇꯝꯅꯅꯕꯒꯤ ꯑꯦꯟꯇ꯭ꯔꯥꯟꯁ ꯑꯦꯛꯖꯥꯝ ꯂꯥꯛꯂꯤꯕ ꯖꯨꯟꯒꯤ ꯇꯥꯡ 23ꯗ ꯄꯥꯡꯊꯣꯛꯂꯒꯅꯤ꯫ ꯁꯤꯂꯣꯡꯒꯤ ꯂꯥꯏꯇꯨꯝꯃꯨꯈ꯭ꯔꯥꯗ ꯏꯕꯨꯙꯧ ꯄꯥꯈꯪꯕꯒꯤ ꯀꯨꯝ ꯆꯟꯕꯒꯤ ꯊꯧꯔꯝ ꯑꯣꯏꯅ ꯄꯥꯡꯊꯣꯛꯈ꯭ꯔꯦ ꯑꯃꯁꯨꯡ ꯇ꯭ꯔꯦꯛ ꯁꯦꯝꯕꯅ ꯃꯔꯝ ꯑꯣꯏꯔꯒ ꯁꯤꯜꯆꯔ ꯒꯧꯍꯥꯇꯤ ꯑꯃꯁꯨꯡ ꯁꯤꯜꯆꯔ ꯅꯍꯥꯔꯂꯨꯒꯨꯟ ꯆꯦꯟꯕ ꯇ꯭ꯔꯦꯟ ꯀꯦꯟꯁꯦꯜ ꯇꯧꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯃꯅꯤꯄꯨꯔꯤ ꯆꯅꯨꯔꯥ ꯈꯣꯔꯖꯩꯂꯨꯞ ꯃꯆꯥꯈꯣꯜ ꯀꯁꯥꯔꯅ ꯁꯤꯟꯗꯨꯅ ꯉꯔꯥꯡ ꯃꯦꯒꯤ ꯇꯥꯡ 12ꯗ ꯃꯥꯂꯦꯝꯒꯤ ꯏꯃꯥꯒꯤ ꯅꯨꯃꯤꯠ ꯈꯣꯔꯤꯔꯣꯜ ꯁꯪꯂꯦꯟ ꯂꯈꯤꯄꯨꯔꯗ ꯄꯥꯡꯊꯣꯛꯈ꯭ꯔꯦ꯫ ꯂꯨꯞꯀꯤ ꯐꯤꯔꯥꯜ ꯆꯤꯡꯈꯠꯂꯕ ꯃꯇꯨꯡꯗ ꯂꯩꯈꯤꯗ꯭ꯔꯕ ꯏꯃꯥꯁꯤꯡꯒꯤ ꯃꯐꯝꯗ ꯂꯩꯁꯨ ꯀꯠꯇꯨꯅ ꯏꯀꯥꯏ ꯈꯨꯝꯅꯖꯈꯤ꯫ ꯑꯌꯨꯛꯇ ꯄꯥꯡꯊꯣꯛꯈꯤꯕ ꯉꯁꯤꯒꯤ ꯈꯨꯟꯅꯥꯏ ꯑꯁꯤꯗ ꯏꯃꯥ ꯑꯣꯏꯕꯤꯁꯤꯡ ꯑꯃꯁꯨꯡ ꯅꯨꯄꯤꯁꯤꯡꯒꯤ ꯊꯧꯗꯥꯡ ꯍꯥꯏꯕ ꯍꯤꯔꯝꯗ ꯈꯟꯅ ꯅꯩꯅꯕꯒꯤ ꯊꯧꯔꯝꯗ ꯂꯨꯞꯀꯤ ꯄ꯭ꯔꯦꯁꯤꯗꯦꯟꯠ ꯁꯧꯕꯥꯝ ꯖꯌꯟꯇꯤꯅ ꯃꯤꯐꯝ ꯃꯄꯨ, ꯑꯗꯨꯒ ꯖꯅꯇꯥ ꯀꯣꯂꯦꯖ ꯀꯥꯕꯨꯒꯣꯟꯖꯀꯤ ꯄ꯭ꯔꯣꯐꯦꯁꯔ ꯗꯥꯛꯇꯔ ꯎꯁꯥꯔꯥꯅꯤ ꯁꯔꯃꯅ ꯃꯤꯊꯨꯡꯂꯦꯟ ꯑꯃꯁꯨꯡ ꯃꯆꯥꯈꯣꯜꯒꯤ ꯑꯦꯗꯚꯥꯏꯖꯔ ꯏꯔꯨꯡꯕꯝ ꯑꯣꯡꯕꯤ ꯄ꯭ꯔꯚꯥꯕꯇꯤꯅ ꯏꯀꯥꯏ ꯈꯨꯝꯅꯖꯕ ꯃꯤꯊꯨꯡ ꯑꯣꯏꯅ ꯁꯔꯨꯛ ꯌꯥꯈꯤ꯫ ꯄꯣꯠꯁꯪꯕꯝ ꯔꯥꯃꯦꯁꯣꯔꯤ ꯑꯃꯁꯨꯡ ꯃꯆꯥꯈꯣꯜꯒꯤ ꯃꯦꯝꯕꯔꯁꯤꯡꯅ ꯁꯩꯍꯧ ꯏꯁꯩ ꯁꯛꯈꯤ꯫ ꯂꯨꯞꯀꯤ ꯉꯝꯊꯪ ꯊꯧꯕꯨꯔꯦꯟ ꯑꯌꯦꯛꯄꯝ ꯁꯨꯔꯖꯃꯨꯈꯤ ꯗꯦꯕꯤꯅ ꯇꯔꯥꯝꯅ ꯑꯣꯛꯄꯒꯤ ꯋꯥꯔꯣꯜ ꯄꯤꯈꯤ꯫ ꯗꯥꯛꯇꯔ ꯁꯥꯒꯞꯄ ꯃꯦꯔꯤꯅꯥ ꯑꯃꯁꯨꯡ ꯖꯤꯅꯥ ꯊꯧꯗꯥꯝꯅ ꯊꯧꯔꯝꯒꯤ ꯅꯨꯡꯒꯤ ꯑꯣꯏꯕ ꯋꯥꯔꯣꯜꯁꯤꯡ ꯊꯝꯈꯤ꯫ ꯍꯥꯟꯅꯒꯤ ZPC ꯀꯕ꯭ꯔꯕꯝ ꯑꯣꯡꯕꯤ ꯑꯅꯤꯇꯥꯅ ꯄ꯭ꯔꯣꯒ꯭ꯔꯥꯝ ꯀꯟꯗꯛ ꯇꯧꯕꯤꯈꯤ꯫ ꯊꯧꯔꯝꯒ ꯃꯔꯤ ꯂꯩꯅꯅ ꯏꯉꯨꯗꯝ ꯕꯤꯅꯣꯗ, ꯖꯤ ꯅꯔꯍꯔꯤ ꯁꯔꯃ, ꯆꯥꯡꯈ꯭ꯔꯃꯩ ꯃꯣꯍꯟ ꯁꯤꯡ, ꯁꯥꯒꯞꯄꯝ ꯕꯤꯔꯦꯟ, ꯂꯥꯏꯁ꯭ꯔꯝ ꯑꯣꯡꯕꯤ ꯕꯤꯅꯣꯗꯤꯅꯤ, ꯊꯣꯛꯆꯣꯝ ꯑꯟꯖꯅꯥꯅꯆꯤꯡꯕ ꯃꯤꯑꯣꯏꯁꯤꯡꯅ ꯋꯥ ꯉꯥꯡꯈꯤ꯫ ꯂꯣꯏꯁꯤꯜꯂꯛꯄꯗ ꯅꯦꯍꯔꯨ ꯀꯣꯂꯦꯖ ꯄꯣꯏꯂꯥꯄꯨꯜꯒꯤ ꯑꯦꯁꯤꯁꯇꯦꯟꯠ ꯄ꯭ꯔꯣꯐꯦꯁꯔ ꯗꯥꯛꯇꯔ ꯁꯥꯒꯞꯄꯝ ꯃꯦꯔꯤꯅꯥꯅ ꯊꯧꯔꯝ ꯃꯄꯨ ꯑꯣꯏꯗꯨꯅ ꯁꯩꯔꯦꯡ ꯁꯩꯗꯤꯟꯅꯕꯒꯤ ꯊꯧꯔꯝ ꯄꯥꯡꯊꯣꯛꯈꯤ꯫ ꯊꯧꯔꯝꯗ ꯅꯥꯎꯔꯦꯝ ꯅꯤꯜꯃꯅꯤ, CH Mohan ꯁꯤꯡ, ꯈꯦꯇ꯭ꯔꯤꯃꯌꯨꯝ ꯕꯦꯅꯨꯕꯥꯂꯥ, ꯂꯥꯏꯁ꯭ꯔꯝ ꯑꯣꯡꯕꯤ ꯕꯤꯅꯣꯗꯤꯅꯤ, ꯉꯥꯉꯣꯝ ꯑꯣꯡꯕꯤ ꯄꯨꯔꯅꯖꯣꯇꯤ, ꯆꯥꯡꯈ꯭ꯔꯃꯌꯨꯝ ꯕꯤꯗꯤꯠ ꯀꯨꯃꯥꯔꯅꯆꯤꯡꯕ ꯀꯕꯤ 21ꯅ ꯁꯩꯔꯦꯡ ꯁꯩꯗꯤꯟꯅꯈꯤ꯫ ꯄꯟꯕ ꯌꯥꯏ, ꯃꯥꯂꯦꯝ ꯁꯤꯟꯕ ꯊꯨꯡꯅ ꯃꯃꯥ ꯑꯣꯏꯕꯤꯁꯤꯡꯒꯤ ꯃꯐꯝꯗ ꯇꯧꯕꯤꯃꯜ ꯈꯪꯕ ꯎꯠꯄ ꯊꯧꯔꯝ ꯑꯁꯤ ꯈ꯭ꯔꯤꯁꯇ ꯀꯨꯝꯖꯥ 1908ꯗꯒꯤ ꯄꯥꯡꯊꯣꯛꯄ ꯍꯧꯔꯛꯈꯤꯕꯅꯤ꯫ ꯑꯅꯥ ꯄꯨꯝꯕ ꯑꯩꯈꯣꯏ ꯄꯨꯝꯕꯒꯤꯅꯤ꯫ ꯅꯪꯒꯤꯗꯃꯛ ꯍꯤꯡꯖꯕꯅꯤ꯫ ꯅꯪꯗꯤ ꯑꯩꯈꯣꯏ ꯄꯨꯝꯕꯒꯤꯅꯤ꯫ ꯅꯪꯒꯤꯗꯃꯛ ꯍꯤꯡꯖꯕꯅꯤ꯫ ꯍꯣ ꯏꯃꯥ, ꯄꯣꯛꯅꯐꯝ ꯏꯃꯥ, ꯅꯪꯒꯨꯝꯕꯤ ꯂꯩꯇꯦ ꯏꯃꯥ꯫ ꯀꯣꯏꯅ ꯊꯤꯗꯨꯅ ꯂꯥꯞꯅ ꯆꯠꯇꯨꯅ ꯅꯪꯒꯨꯝꯕꯤ ꯐꯪꯂꯣꯏ ꯏꯃꯥ꯫ ꯅꯪꯒꯨꯝꯕꯤ ꯐꯪꯂꯣꯏ ꯏꯃꯥ꯫ ꯅꯪꯒꯨꯝꯕꯤ ꯐꯪꯂꯣꯏ ꯏꯃꯥ꯫ ꯑꯩꯒꯤ ꯏꯇꯤꯛꯃꯛꯇꯤ ꯅꯠꯆꯗꯦ꯫ ꯀꯔꯤꯒꯨꯝꯕꯁꯨ ꯉꯁꯤꯒꯤ ꯃꯣꯗꯔꯦꯇꯔꯒꯤ ꯐꯝꯐꯝ ꯂꯥꯡꯗ ꯂꯦꯡꯁꯤꯜꯂꯨꯔꯕꯅꯤꯅ, ꯃꯣꯗꯔꯦꯇꯔ ꯑꯃꯅ ꯇꯧꯒꯗꯕ ꯊꯧꯔꯝ ꯊꯧꯗꯥꯡ ꯈꯔ ꯄꯥꯡꯊꯣꯛꯄ ꯍꯥꯏꯕꯁꯦ ꯑꯩꯒꯤ ꯇꯉꯥꯏ ꯐꯗꯕꯅꯤ꯫ ꯃꯌꯥꯝꯅ ꯑꯁꯣꯏ ꯑꯉꯥꯝ ꯌꯥꯎꯔꯕꯁꯨ ꯉꯥꯛꯄꯤꯒꯅꯤ ꯈꯜꯂꯤ꯫ ꯁꯩꯔꯦꯡ ꯁꯩꯗꯤꯟꯅꯕꯒꯤ ꯑꯍꯥꯟꯕ ꯁꯩꯔꯦꯡ ꯂꯥꯟꯊꯣꯛꯄꯤꯈꯤꯕꯤ ꯂꯨꯞ ꯑꯁꯤꯒꯤꯁꯨ ꯑꯦꯁꯤꯁꯇꯦꯟ ꯁꯦꯀ꯭ꯔꯦꯇꯔꯤ ꯑꯣꯏꯅ ꯇꯧꯕꯤꯈꯤꯕꯤ ꯏꯆꯦ ꯁꯨꯔꯖꯃꯨꯈꯤ, ꯃꯥꯒꯤ ꯁꯩꯔꯦꯡꯁꯤ ꯏꯃꯥ ꯈꯨꯅꯥꯡꯁꯨ꯫ ꯃꯥꯒꯤ ꯁꯩꯔꯦꯡ ꯑꯁꯤ ꯃꯥꯂꯦꯝ ꯏꯃꯥꯒ ꯄꯂꯦꯝ ꯑꯄꯣꯛꯄꯤ ꯏꯃꯥꯒ ꯆꯥꯡꯗꯝꯅꯕꯅꯤ꯫ ꯃꯁꯤꯒꯤ ꯀꯝꯄꯦꯔꯤꯖꯟꯗ ꯄꯨꯊꯣꯔꯛꯄꯅꯤ꯫ ꯑꯄꯣꯛꯄꯤ ꯏꯃꯥꯒ ꯃꯥꯂꯦꯝ ꯏꯃꯥꯒ ꯆꯥꯡꯗꯝꯅꯗꯨꯅ ꯄꯨꯊꯣꯔꯛꯄꯅꯤ꯫ ꯃꯥꯂꯦꯝ ꯏꯃꯥ ꯑꯃꯗꯤ ꯑꯄꯣꯛꯄꯤ ꯏꯃꯥ꯫ ꯆꯨꯔꯥꯆꯥꯟ ꯃꯍꯥꯔꯥꯖꯀꯤ ꯃꯄꯥ ꯏꯕꯨꯡꯉꯣ ꯆꯥꯎꯕꯤ ꯌꯥꯏꯃꯒꯤ ꯈꯥꯡꯍꯦꯟꯐꯝꯗ ꯁꯥꯔꯝꯕ ꯐꯨꯔꯥ ꯑꯁꯤ ꯃꯇꯝ ꯀꯨꯏꯅ ꯁꯦꯡꯗꯣꯛꯇꯕꯗꯒꯤ ꯅꯥꯄꯤ ꯁꯤꯡꯕꯤꯅ ꯌꯣꯝꯁꯤꯟꯗꯨꯅ ꯂꯩꯔꯝꯕ ꯑꯗꯨ ꯑꯔꯥꯝꯕꯥꯏ ꯇꯦꯡꯒꯣꯜ ꯌꯨꯅꯤꯠ 50 ꯀꯁꯥꯔ ꯑꯃꯁꯨꯡ ꯌꯨꯅꯥꯏꯇꯦꯗ ꯀ꯭ꯂꯕꯁ ꯑꯣꯔꯒꯅꯥꯏꯖꯦꯁꯟ ꯂꯈꯤꯄꯨꯔꯅ ꯁꯤꯠ ꯁꯦꯡꯗꯣꯛꯈ꯭ꯔꯦ꯫ ꯍꯥꯏꯔꯤꯕ ꯐꯨꯔꯥ ꯑꯁꯤ ꯂꯈꯤꯄꯨꯔ ꯀꯁꯥꯔꯒꯤ ꯃꯅꯨꯡ ꯆꯟꯕꯗ ꯂꯂꯥꯡ ꯄꯥꯔꯠ 4ꯗ ꯂꯩꯔꯤ꯫ ꯁꯤꯠ ꯁꯦꯡꯗꯣꯛꯄ ꯑꯁꯤꯗ ꯁꯔꯨꯛ ꯌꯥꯈꯤꯕ ꯌꯨꯅꯥꯏꯇꯦꯗ ꯀ꯭ꯂꯕꯁ ꯑꯣꯔꯒꯅꯥꯏꯖꯦꯁꯟ ꯂꯈꯤꯄꯨꯔꯒꯤ ꯄ꯭ꯔꯁꯤꯗꯦꯟꯠ ꯈꯥꯏꯗꯦꯝ ꯀꯥꯟꯇꯅ ꯑꯁꯨꯝꯅ ꯍꯥꯏ꯫ ꯂꯦꯞꯆꯔꯤꯕꯁꯤ ꯑꯩꯈꯣꯏꯒꯤ ꯀꯩꯅꯣ, ꯂꯂꯥꯡꯒꯤ ꯀꯩꯅꯣꯗ ꯑꯩꯈꯣꯏꯒꯤ ꯈꯥ ꯊꯪꯕ ꯃꯥꯏꯀꯩ ꯍꯥꯏꯇꯥꯔꯦ꯫ ꯑꯗꯨꯒ ꯂꯩꯔꯤꯕ ꯐꯨꯔꯥꯁꯤ ꯉꯁꯥꯏꯒꯤ ꯑꯩꯈꯣꯏ ꯆꯨꯔꯥꯆꯥꯟ ꯃꯍꯥꯔꯥꯖꯀꯤ ꯃꯄꯥꯕꯨꯡ ꯆꯥꯎꯕꯤ ꯌꯥꯏꯃꯒꯤ ꯑꯩꯈꯣꯏꯒꯤ ꯈꯥꯡꯍꯦꯟꯐꯝꯅꯤ꯫ ꯑꯩꯈꯣꯏꯒꯤ ꯂꯩꯈꯤꯗꯕ ꯃꯇꯨꯡꯗ ꯃꯍꯥꯛꯄꯨ ꯄꯨꯊꯣꯔꯛꯑꯒ ꯑꯩꯈꯣꯏꯒꯤ ꯁꯨꯃꯥꯡꯗ ꯈꯥꯡꯉꯦꯟꯅ ꯊꯝꯕ ꯃꯐꯝꯗꯨꯃꯛꯇꯗ ꯑꯩꯈꯣꯏꯒꯤ ꯀꯣꯟꯅ ꯁꯥꯈꯤꯕ ꯑꯗꯨꯒꯨꯝꯕ ꯐꯨꯔꯥ ꯃꯆꯥꯅꯤ꯫ ꯑꯗꯣ ꯍꯧꯖꯤꯛ ꯍꯥꯏꯔꯤꯕ ꯃꯐꯝꯁꯤꯗꯒꯤ ꯄꯨꯔꯒ ꯉꯁꯥꯏꯒꯤ ꯍꯧꯈꯤꯕ ꯃꯥꯒꯤ ꯁꯪꯁꯀꯥꯔ ꯇꯧꯈꯤꯕ, ꯄꯣꯠꯂꯣꯏꯈꯤꯕ ꯃꯐꯝꯁꯦ ꯑꯁꯤꯒ ꯄꯨꯅ ꯆꯠꯈꯤꯕꯅꯤ꯫ ꯑꯗꯨꯅ ꯑꯁꯤ ꯃꯇꯝꯗꯨꯒ ꯂꯩꯔꯝꯕ, ꯃꯍꯥꯛꯅ ꯂꯩꯔꯝꯕ ꯏꯃꯨꯡꯃꯛꯇꯣ ꯃꯁꯤꯒꯤ ꯃꯅꯤꯡꯁꯤꯒꯅꯤ꯫ ꯑꯗꯨ ꯍꯥꯏꯔꯤꯕ ꯂꯝ ꯌꯨꯝ ꯈꯛꯇꯗꯤ ꯂꯩꯈꯤꯗ꯭ꯔꯦ꯫ ꯍꯧꯖꯤꯛ ꯂꯩꯔꯤꯕꯁꯤꯡꯁꯦ ꯃꯩꯇꯩ ꯉꯥꯛꯇꯅꯤ꯫ ꯈꯨꯟꯁꯦ ꯃꯩꯇꯩꯒꯤ ꯈꯨꯟ ꯑꯣꯏꯅ ꯇꯥꯕꯅꯤ꯫ ꯑꯗꯨꯅ ꯑꯩꯈꯣꯏꯅ ꯃꯁꯤ, ꯑꯩꯈꯣꯏ ꯃꯊꯪꯗ ꯑꯁꯤꯁꯨ ꯑꯩꯈꯣꯏꯅ ꯁꯦꯡꯗꯣꯛꯇꯨꯅ, ꯑꯩꯈꯣꯏ ꯐꯦꯟꯁꯤꯡ ꯇꯧꯗꯨꯅ, ꯇꯨꯡ ꯀꯣꯏꯅ ꯑꯩꯈꯣꯏꯒꯤ ꯄ꯭ꯔꯤꯖꯥꯕ ꯇꯧꯅ ꯊꯝꯅꯅꯕꯒꯤ ꯋꯥꯈꯜꯂꯣꯟꯗ ꯑꯩꯈꯣꯏ ꯆꯪꯁꯤꯜꯂꯛꯇꯨꯅ ꯉꯁꯤꯁꯦ ꯂꯥꯛꯇꯨꯅ ꯑꯩꯈꯣꯏ ꯌꯦꯡꯖꯔꯕꯅꯤ꯫ ꯁꯤꯠ ꯁꯦꯡꯗꯣꯛꯄꯒꯤ ꯊꯧꯔꯝ ꯑꯁꯤꯗ ꯁꯔꯨꯛ ꯌꯥꯕ ꯂꯥꯛꯈꯤꯕ ꯑꯊꯧꯕꯁꯤꯡꯒꯤ ꯂꯤꯛꯂꯝ ꯊꯤꯕ ꯂꯨꯞ ꯃꯅꯤꯄꯨꯔꯒꯤ ꯄ꯭ꯔꯦꯁꯤꯗꯦꯟꯠ ꯅꯟꯗꯣ ꯇꯦꯛꯆꯝꯅ ꯁꯤꯠ ꯁꯦꯡꯕ ꯑꯁꯤꯒꯤꯗꯃꯛꯇ ꯃꯇꯦꯡ ꯈꯔꯗꯪ ꯑꯣꯏꯔꯕꯁꯨ ꯍꯥꯏꯗꯨꯅ ꯂꯨꯄꯥ 5000 ꯈꯥꯏꯗꯦꯝ ꯀꯥꯟꯇꯗ ꯈꯨꯠꯁꯤꯟꯅꯈꯤ꯫ ꯍꯤꯔꯝ ꯑꯁꯤꯒꯤ ꯃꯇꯥꯡꯗ ꯑꯊꯧꯕꯁꯤꯡꯒꯤ ꯂꯤꯛꯂꯝ ꯊꯤꯕ ꯂꯨꯞ ꯃꯅꯤꯄꯨꯔꯒꯤ ꯄ꯭ꯔꯦꯁꯤꯗꯦꯟꯠ ꯅꯟꯗꯣ ꯇꯦꯛꯆꯝꯅ ꯃꯍꯥꯛꯀꯤ ꯑꯣꯏꯕ ꯋꯥꯐꯝ ꯀꯌꯥ ꯊꯝꯈꯤ꯫ ꯍꯧꯈꯤꯕ ꯆꯍꯤ ꯀꯌꯥꯗꯒꯤ ꯑꯊꯧꯕꯁꯤꯡꯒꯤ ꯂꯤꯛꯂꯝ ꯊꯤꯕ ꯂꯨꯞꯅ ꯀꯁꯥꯔꯗ ꯃꯅꯤꯄꯨꯔꯒꯤ ꯅꯤꯡꯊꯧꯔꯣꯟꯁꯤꯡꯒꯤ ꯈꯨꯟꯅꯥꯝ ꯇꯥꯔꯤꯕ ꯃꯐꯝꯁꯤꯡ ꯑꯁꯤ ꯊꯤꯖꯤꯟꯗꯨꯅ ꯌꯦꯡꯁꯤꯟꯗꯨꯅ ꯑꯗꯨꯝ ꯂꯥꯛꯆꯕꯅꯤ꯫ ꯃꯗꯨꯒꯤ ꯁꯔꯨꯛ ꯑꯃ ꯑꯣꯏꯅ ꯑꯩꯈꯣꯏ ꯍꯧꯈꯤꯕ ꯍꯟꯗꯛꯀꯤ ꯇꯥꯡ 7ꯁꯤꯗ ꯃꯐꯝꯁꯤꯗ ꯂꯥꯛꯄ ꯃꯇꯝꯗ ꯍꯥꯏꯔꯤꯕ ꯆꯨꯔꯥꯆꯥꯟ ꯃꯍꯥꯔꯥꯖꯀꯤ ꯃꯄꯥ ꯏꯕꯨꯡꯉꯣ ꯆꯥꯎꯕ ꯌꯥꯏꯃꯒꯤ ꯃꯣꯡꯐꯝ ꯑꯣꯏꯔꯤꯕ ꯃꯐꯝ ꯑꯁꯤ ꯌꯦꯡꯕ ꯃꯇꯝꯗ ꯑꯗꯨꯛꯀꯤ ꯃꯇꯤꯛ ꯊꯃꯣꯏꯗ ꯁꯣꯛꯄ, ꯅꯨꯡꯉꯥꯏꯇꯕ, ꯃꯗꯨꯒꯤ ꯈꯣꯏꯔꯥꯡꯕꯗ ꯑꯩꯈꯣꯏꯗ ꯐꯥꯎꯏ꯫ ꯀꯔꯤꯒꯤꯅꯣ ꯍꯥꯏꯕꯕꯨ ꯑꯩꯈꯣꯏꯅ ꯏꯔꯝꯗꯝ ꯀꯟꯗꯧꯔꯤꯕꯅꯤ, ꯏꯄꯥ ꯀꯩꯅꯣ ꯖꯥꯇꯤ ꯀꯟꯗꯧꯔꯤꯕꯅꯦꯅꯗꯤ ꯋꯥꯈꯜꯗꯗꯤ ꯐꯥꯎꯖꯕ, ꯑꯗꯨꯕꯨ ꯑꯩꯈꯣꯏꯒꯤ ꯂꯥꯏꯑꯣꯏꯈ꯭ꯔꯕ ꯏꯄꯥ ꯏꯄꯨꯁꯤꯡꯒꯤ ꯃꯣꯡꯐꯝ ꯐꯥꯎꯗ ꯑꯩꯈꯣꯏꯅ ꯂꯨꯅ ꯅꯥꯟꯅ ꯊꯝꯕ ꯉꯝꯖꯗꯕ, ꯃꯗꯨꯕꯨ ꯀꯟꯕ ꯉꯝꯖꯗꯕ ꯍꯥꯏꯕꯁꯦ ꯑꯩꯈꯣꯏꯁꯤ ꯑꯇꯣꯞꯄ ꯖꯥꯇꯤꯁꯤꯅ, ꯑꯇꯣꯞꯄ ꯃꯤꯁꯤꯅ ꯀꯔꯤ ꯈꯜꯂꯝꯒꯗꯒꯦ ꯍꯥꯏꯕꯒꯤ ꯋꯥꯈꯜꯂꯣꯟꯗꯣ ꯑꯩꯈꯣꯏꯗ ꯐꯥꯎꯔꯛꯏ꯫ ꯃꯗꯨꯅ ꯃꯔꯝ ꯑꯣꯏꯔꯒ ꯑꯩꯈꯣꯏ ꯍꯥꯟꯅꯗꯒꯤꯁꯨ ꯆꯠꯃꯤꯟꯅꯖꯔꯛꯄ ꯌꯨꯅꯥꯏꯇꯦꯗ ꯀ꯭ꯂꯕ ꯑꯣꯔꯒꯅꯥꯏꯖꯦꯁꯟꯗ ꯍꯥꯏꯖꯔꯒ ꯃꯁꯤꯒꯤꯁꯤ ꯑꯃꯨꯛꯇꯪ ꯌꯥꯝꯅꯃꯛ ꯅꯠꯇ꯭ꯔꯁꯨ ꯈꯔ ꯃꯁꯛ ꯊꯣꯛꯅ ꯁꯦꯡꯗꯣꯛꯄ ꯌꯥꯅꯕꯒꯤ ꯂꯝꯕꯤꯁꯤ ꯑꯃꯨꯛꯇꯪ ꯌꯥꯠꯃꯤꯟꯅꯁꯤ ꯍꯥꯏꯕ ꯋꯥꯐꯝꯗꯨ ꯊꯝꯖꯔꯕ ꯃꯇꯨꯡꯗ ꯉꯁꯤꯒꯤ ꯑꯔꯥꯝꯕꯥꯏ ꯇꯦꯡꯒꯣꯜ ꯀꯁꯥꯔ ꯌꯨꯅꯤꯠ ꯂꯣꯏꯅꯅ, ꯌꯨꯅꯤꯠ 50 ꯂꯣꯏꯅꯅ ꯂꯂꯥꯡꯒꯤ ꯏꯄꯥ ꯏꯆꯥꯁꯤꯡ, ꯌꯨꯅꯥꯏꯇꯦꯗ ꯀ꯭ꯂꯕ ꯑꯣꯔꯒꯅꯥꯏꯖꯦꯁꯟꯒꯤ ꯊꯧꯕꯨꯔꯣꯏ ꯃꯌꯥꯝꯁꯤꯡꯒ ꯂꯣꯏꯅꯅ ꯑꯩꯈꯣꯏ ꯃꯐꯝ ꯑꯁꯤ ꯁꯦꯡꯗꯣꯛꯆꯔꯦ꯫ ꯑꯗꯨꯕꯨ ꯍꯧꯖꯤꯛ ꯂꯥꯛꯏꯕ ꯋꯥꯐꯝꯗꯤ ꯁꯦꯡꯗꯣꯛꯄ ꯈꯛꯇꯅ ꯑꯩꯈꯣꯏꯒꯤ ꯑꯄꯦꯟꯕꯗ ꯑꯣꯏꯒꯨꯝꯁꯤ꯫ ꯁꯦꯡꯗꯣꯛꯄꯒ ꯂꯣꯏꯅꯅ ꯃꯐꯝ ꯑꯁꯤ ꯀꯟꯅꯅꯕ ꯃꯐꯝꯁꯤꯒꯤ ꯑꯦꯔꯤꯌꯥꯁꯤ ꯀꯗꯥꯏꯐꯥꯎ ꯂꯩꯒꯦ ꯑꯗꯨꯁꯨ ꯑꯩꯈꯣꯏ ꯈꯪꯗꯣꯛꯃꯤꯟꯅꯁꯤ꯫ ꯈꯪꯗꯣꯛꯂꯤꯕ ꯑꯦꯔꯤꯌꯥꯗꯨꯗ ꯑꯩꯈꯣꯏ ꯀꯔꯤ ꯇꯧꯕ ꯌꯥꯒꯦ ꯑꯗꯣ ꯇꯥꯟꯅꯔꯒ ꯁ꯭ꯋꯥꯏꯗꯒꯤ ꯀꯟꯇ꯭ꯔꯤꯕ꯭ꯌꯨꯁꯟ ꯇꯧꯕ ꯌꯥꯕ, ꯑꯩꯈꯣꯏ ꯃꯅꯤꯄꯨꯔꯗꯒꯤꯁꯨ ꯀꯟꯇ꯭ꯔꯤꯕ꯭ꯌꯨꯁꯟ ꯇꯧꯕ ꯌꯥꯕ, ꯃꯗꯨꯒꯤ ꯀꯟꯇ꯭ꯔꯤꯕ꯭ꯌꯨꯁꯟꯗꯨ ꯇꯧꯔꯒ ꯃꯐꯝ ꯑꯁꯤꯗ ꯅꯤꯡꯊꯧꯔꯣꯜ ꯁꯤꯒꯨꯝꯕ ꯑꯃ ꯂꯩꯔꯝꯃꯦ ꯍꯥꯏꯕꯁꯦ ꯑꯩꯈꯣꯏ ꯈꯪꯃꯤꯟꯅꯅꯕꯒꯤ ꯇꯥꯟꯖꯥꯗꯣ ꯂꯧꯃꯤꯟꯅꯁꯤ ꯍꯥꯏꯕ ꯋꯥꯐꯝꯗꯨꯅꯤ꯫ ꯑꯩꯈꯣꯏꯅ ꯊꯥꯖꯩ ꯃꯗꯨꯗꯤ ꯃꯅꯤꯄꯨꯔꯗ ꯃꯩ ꯍꯧꯔꯛꯄ ꯃꯇꯝꯗ, ꯃꯅꯤꯄꯨꯔꯗ ꯃꯩ ꯆꯥꯔꯛꯄ ꯃꯇꯝꯗ, ꯃꯅꯤꯄꯨꯔ ꯋꯥꯔꯛꯄ ꯃꯇꯝꯗ ꯀꯁꯥꯔꯒꯤ ꯏꯄꯥ ꯏꯆꯥꯁꯤꯡꯅ ꯀꯩꯗꯧꯉꯩꯗꯁꯨ ꯇꯨꯃꯤꯟꯅ ꯂꯩꯊꯣꯛꯇꯦ ꯍꯥꯏꯕꯁꯦ ꯉꯁꯤ ꯉꯔꯥꯡꯒꯤ ꯋꯥꯗꯨ ꯅꯠꯇꯦ꯫ ꯃꯥꯡꯖꯤꯟꯊꯛꯀꯤ ꯄꯨꯋꯥꯔꯤꯅ ꯁꯥꯈꯤ ꯑꯣꯏꯔꯕ ꯄꯣꯠ ꯑꯃꯅꯤ꯫ ꯇꯁꯦꯡꯅ ꯄꯟꯖꯔꯕ ꯃꯇꯝꯗ ꯃꯅꯤꯄꯨꯔꯗ ꯑꯋꯥꯅ ꯆꯍꯤ 7 ꯈꯨꯟꯗꯥꯛꯄ ꯃꯇꯝꯗ ꯁꯤꯗꯒꯤ ꯍꯧꯈꯤꯕꯅꯤ꯫ ꯆꯟꯗ꯭ꯔꯄꯨꯔꯗꯒꯤ ꯃꯅꯤꯄꯨꯔ ꯂꯩꯔꯤ 500 ꯁꯦꯝꯒꯠꯂꯒ ꯃꯅꯤꯄꯨꯔꯗꯣ ꯑꯩꯈꯣꯏ ꯅꯤꯡꯈꯥ ꯇꯝꯍꯟꯈꯤꯕ꯫ ꯏꯔꯥꯕꯣꯠ ꯃꯅꯤꯄꯨꯔꯗꯒꯤ ꯇꯥꯟꯊꯣꯔꯛꯑ ꯃꯇꯨꯡꯗ ꯃꯐꯝꯁꯤꯗꯒꯤ ꯌꯣꯛꯑꯒ ꯖꯅꯦꯇꯥ ꯏꯔꯥꯕꯣꯠ ꯍꯥꯏꯕ ꯃꯤꯡꯊꯣꯟ ꯐꯪꯉꯒ ꯃꯗꯨ ꯑꯩꯈꯣꯏꯒꯤ ꯂꯥꯛꯈꯤꯕꯅꯤ꯫ ꯂꯣꯏꯅꯅ ꯃꯅꯤꯄꯨꯔꯗ ꯏꯅꯥꯠ ꯏꯌꯦꯛ ꯃꯔꯩ ꯆꯥꯊꯔꯛꯄ ꯃꯇꯝꯗ ꯃꯁꯤꯗꯒꯤ ꯍꯧꯈꯤꯕ ꯑꯩꯈꯣꯏꯒꯤ ꯑꯣꯖꯥ ꯂꯥꯏꯅꯤꯡꯉꯟ ꯐꯨꯂꯣꯅ ꯑꯗꯨ ꯏꯅꯥꯠ ꯏꯌꯦꯛꯇꯨ ꯀꯣꯡꯈꯠꯂꯒ ꯃꯗꯨ ꯄꯨꯔꯒ ꯉꯁꯤꯗꯤ ꯏꯅꯥꯠ ꯏꯌꯦꯛꯀꯤ ꯐꯖꯔꯕ ꯁꯛꯇꯝ ꯑꯃ ꯂꯥꯛꯂꯤꯕꯅꯤ꯫ ꯑꯗꯨꯅ ꯇꯥꯟꯖꯥ ꯇꯥꯟꯖꯥꯗ ꯇꯥꯡꯀꯛ ꯇꯥꯡꯀꯛ ꯀꯌꯥꯗ ꯀꯁꯥꯔꯒꯤ ꯏꯄꯥ ꯏꯆꯥꯁꯤꯡꯅ ꯃꯅꯤꯄꯨꯔꯒꯤꯗꯃꯛ ꯂꯧꯔꯤꯕ ꯊꯧꯗꯥꯡ ꯑꯁꯦ ꯂꯣꯏꯕ ꯅꯥꯏꯔꯣꯏꯗꯕ ꯇꯥꯟꯖꯥ ꯑꯃꯅꯤ꯫ ꯑꯃꯗꯤ ꯃꯅꯤꯄꯨꯔꯒꯤ ꯄꯨꯋꯥꯔꯤꯁꯤ ꯂꯤꯊꯔꯛꯄ ꯃꯇꯝꯗ ꯀꯁꯥꯔꯒꯤ ꯄꯨꯋꯥꯔꯤ ꯌꯥꯎꯗ꯭ꯔꯗꯤ ꯃꯗꯨ ꯃꯄꯨꯡ ꯐꯥꯗꯕ ꯄꯨꯋꯥꯔꯤ ꯑꯃ ꯑꯣꯏꯒꯗꯧꯔꯤꯕꯅꯤ꯫ Srimanta Sankardev University of Health Sciencesꯀꯤ 2024 ꯆꯍꯤꯒꯤ ꯑꯣꯏꯅ ꯗꯤ ꯐꯥꯔꯝ ꯑꯃꯁꯨꯡ ꯕꯤ ꯐꯥꯔꯝ ꯇꯝꯅꯅꯕꯒꯤ ꯐꯥꯔꯃꯥꯁꯤ ꯑꯦꯟꯇ꯭ꯔꯥꯟꯁ ꯑꯦꯛꯖꯥꯝ ꯂꯥꯛꯂꯤꯕ ꯖꯨꯟꯒꯤ ꯇꯥꯡ 23 ꯅꯣꯡꯃꯥꯏꯖꯤꯡ ꯅꯨꯃꯤꯠꯇ ꯄꯥꯡꯊꯣꯛꯂꯒꯅꯤ꯫ ꯒꯧꯍꯥꯇꯤ, ꯗꯤꯕ꯭ꯔꯨꯒꯔ, ꯁꯤꯜꯆꯔ, ꯖꯣꯔꯍꯥꯠ, ꯕꯣꯔꯄꯦꯇꯥ, ꯇꯦꯖꯄꯨꯔ, ꯗꯤꯐꯨ, ꯂꯈꯤꯝꯄꯨꯔ, ꯙꯨꯕ꯭ꯔꯤ ꯑꯃꯁꯨꯡ ꯀꯣꯀ꯭ꯔꯥঝꯥꯔꯅꯆꯤꯡꯕ ꯁꯦꯟꯇꯔꯁꯤꯡꯗ ꯄꯔꯤꯈꯥ ꯑꯁꯤ ꯄꯥꯡꯊꯣꯛꯀꯅꯤ ꯍꯥꯏꯔꯤ꯫ ꯃꯥꯔꯛ 100ꯒꯤ ꯑꯣꯏꯕ ꯑꯣꯕꯖꯦꯛꯇꯤꯚ ꯇꯥꯏꯞ ꯃꯜꯇꯤꯄꯜ ꯆꯣꯏꯁ ꯀ꯭ꯋꯦꯁꯆꯟꯁꯤꯡ HS 10+2 ꯁꯥꯏꯟꯁꯀꯤ ꯁ꯭ꯇꯦꯟꯗꯔꯗꯇ ꯏꯪꯂꯤꯁ, ꯁꯥꯏꯟꯁ, ꯀꯦꯃꯤꯁꯇ꯭ꯔꯤ, ꯕꯥꯏꯑꯣꯂꯣꯖꯤ ꯅꯠꯇ꯭ꯔꯒ ꯃꯦꯊꯃꯦꯇꯤꯛꯁ ꯁꯕꯖꯦꯛꯇ ꯃꯥꯔꯛ 25 25 ꯇꯧꯗꯨꯅ ꯁꯦꯛꯁꯟ ꯃꯔꯤ ꯌꯥꯎꯒꯅꯤ꯫ ꯃꯦ ꯊꯥꯒꯤ ꯇꯥꯡ 14ꯗꯒꯤꯅ ꯇꯥꯡ 19 ꯐꯥꯎꯕ ꯑꯣꯟꯂꯥꯏꯟꯗ ꯑꯦꯄ꯭ꯂꯤꯀꯦꯁꯟ ꯄꯤꯁꯤꯟꯕꯒꯤ ꯂꯤꯡꯛ ꯌꯨꯅꯤꯚꯔꯁꯤꯇꯤꯒꯤ ꯋꯦꯕꯁꯥꯏꯠ www.ssuhs.in ꯑꯁꯤꯗ ꯐꯪꯒꯅꯤ ꯍꯥꯏꯔꯤ꯫ ꯆꯍꯤ ꯈꯨꯗꯤꯡꯒꯤ ꯄꯥꯡꯊꯣꯛꯇꯨꯅ ꯂꯥꯛꯄꯒꯨꯝ ꯀꯨꯝꯁꯤ ꯀꯨꯝꯖꯥꯒꯤ ꯑꯣꯏꯅ ꯀꯥꯂꯦꯟꯒꯤ 5ꯅꯤ ꯄꯥꯟꯕ ꯉꯔꯥꯡ ꯅꯣꯡꯃꯥꯏꯖꯤꯡ ꯅꯨꯃꯤꯠꯇ ꯂꯥꯏꯅꯤꯡꯊꯧ ꯁꯅꯥꯃꯍꯤ ꯇꯦꯝꯄꯜ ꯕꯣꯔꯗ ꯏꯝꯐꯥꯜꯒꯤ ꯂꯝꯖꯤꯡ ꯃꯈꯥꯗ ꯏꯕꯨꯙꯧ ꯄꯥꯈꯪꯕ ꯊꯧꯒꯜ ꯂꯨꯞ ꯁꯤꯂꯣꯡꯒ ꯈꯨꯠꯁꯝꯅꯗꯨꯅ ꯁꯤꯂꯣꯡꯒꯤ ꯂꯥꯏꯇꯨꯝꯃꯨꯈ꯭ꯔꯥꯗ ꯂꯩꯕ ꯔꯦꯗꯂꯦꯟ ꯃꯅꯤꯄꯨꯔ ꯚꯕꯟ ꯏꯕꯨꯙꯧ ꯄꯥꯈꯪꯕꯒꯤ ꯏꯀꯨꯝ ꯏꯀꯥꯕꯒꯤ ꯊꯧꯔꯝ ꯄꯥꯡꯊꯣꯛꯈ꯭ꯔꯦ꯫ ꯀꯨꯝꯁꯤ ꯀꯨꯝꯖꯥꯒꯤ ꯑꯣꯏꯅꯗꯤ ꯂꯩꯕꯥꯛꯀꯤ ꯑꯋꯥ ꯑꯅꯥ ꯇꯥꯕꯅ ꯃꯔꯝ ꯑꯣꯏꯔꯒ ꯀꯨꯝ ꯆꯟꯕꯒꯤ ꯊꯧꯔꯝ ꯑꯣꯏꯅ ꯄꯥꯡꯊꯣꯛꯈ꯭ꯔꯦ ꯍꯥꯏꯔꯤ꯫ ꯊꯧꯔꯝ ꯑꯁꯤ ꯂꯥꯏꯅꯤꯡꯊꯧ ꯁꯅꯥꯃꯍꯤ ꯇꯦꯝꯄꯜ ꯕꯣꯔꯗꯀꯤ ꯑꯃꯥꯏꯕ ꯁꯪꯂꯥꯛꯄ ꯁꯂꯥꯝ ꯃꯅꯤ ꯃꯤꯇꯩꯅ ꯂꯨꯆꯤꯡꯗꯨꯅ ꯄꯥꯡꯊꯣꯛꯈꯤ꯫ ꯊꯧꯔꯝ ꯑꯁꯤꯗ ꯏꯕꯨꯙꯧ ꯄꯥꯈꯪꯕ ꯊꯧꯒꯜ ꯂꯨꯞ ꯁꯤꯂꯣꯡꯒꯤ ꯃꯤꯍꯨꯠꯁꯤꯡ ꯁꯔꯨꯛ ꯌꯥꯈꯤ ꯍꯥꯏꯅ ꯊꯧꯒꯜ ꯂꯨꯞ ꯑꯁꯤꯒꯤ ꯁꯦꯜꯂꯨꯡꯕ ꯈꯣꯝꯗ꯭ꯔꯥꯝ ꯏꯟꯗ꯭ꯔꯀꯨꯃꯥꯔꯒꯤ ꯆꯦꯔꯣꯜ ꯑꯃꯗ ꯈꯪꯍꯜꯂꯛꯂꯤ꯫ ꯕꯤꯅꯥꯀꯥꯟꯗꯤ ꯄꯥꯔꯠ 1ꯒꯤ ꯏꯃꯥ ꯏꯕꯦꯟ ꯑꯃꯗꯤ ꯑꯍꯜ ꯂꯃꯟꯁꯤꯡꯅꯁꯨ ꯈꯨꯡꯒꯪ ꯑꯁꯤꯕꯨ ꯇꯦꯛꯇ ꯀꯥꯏꯗꯅꯕ ꯑꯃꯗꯤ ꯑꯋꯥ ꯑꯅꯥ, ꯅꯣꯡꯂꯩ ꯅꯨꯡꯁꯤꯠ, ꯑꯈꯥꯛ ꯑꯔꯥꯎꯗꯒꯤ ꯀꯟꯖꯅꯕꯒꯤꯗꯃꯛ ꯌꯥꯏꯐ ꯊꯧꯅꯤ ꯈꯣꯡꯆꯠ ꯑꯃ ꯆꯠꯈꯤꯕꯒ ꯂꯣꯏꯅꯅ ꯉꯔꯥꯡ ꯌꯥꯆꯪꯕ ꯃꯇꯝꯗ ꯈꯨꯟ ꯑꯍꯧꯕꯗ ꯂꯥꯏꯒꯤ ꯆꯥꯛꯊꯥ ꯑꯃꯗꯤ ꯃꯩꯔꯥ ꯃꯩꯀ꯭ꯔꯨꯛ ꯀꯠꯇꯨꯅ ꯊꯧꯅꯤꯖꯈ꯭ꯔꯦ ꯑꯃꯗꯤ ꯕꯤꯅꯥꯀꯥꯟꯗꯤ ꯘꯥꯠꯇ ꯂꯩꯔꯤꯕ ꯃꯍꯥꯗꯦꯕꯀꯤ ꯂꯥꯏꯐꯝꯗ ꯊꯧꯅꯤꯖꯈ꯭ꯔꯦ꯫ ꯑꯋꯥꯡ ꯅꯣꯡꯄꯣꯛ ꯉꯝꯈꯩ ꯔꯦꯜꯒꯤ ꯂꯝꯗꯤꯡ ꯗꯤꯕꯤꯖꯟꯒꯤ ꯃꯅꯨꯡ ꯆꯟꯕꯗ ꯖꯥꯇꯤꯡꯒꯥ ꯂꯥꯝꯄꯨꯔ ꯑꯃꯁꯨꯡ ꯅ꯭ꯌꯨ ꯍꯔꯥꯡꯒꯖꯥꯎꯒꯤ ꯃꯔꯛꯇ ꯆꯥꯎꯔꯥꯛꯅ ꯀꯤꯂꯣꯃꯤꯇꯔ 110 ꯔꯣꯝ ꯁꯥꯡꯕ ꯇ꯭ꯔꯦꯛ ꯁꯦꯝꯖꯤꯟꯕꯒꯤꯗꯃꯛ ꯁꯤꯜꯆꯔ ꯒꯧꯍꯥꯇꯤ ꯑꯃꯁꯨꯡ ꯁꯤꯜꯆꯔ ꯅꯍꯥꯔꯂꯨꯒꯨꯟ ꯇ꯭ꯔꯦꯟ ꯀꯦꯟꯁꯦꯜ ꯇꯧꯈ꯭ꯔꯦ꯫ ꯑꯗꯨꯒ ꯑꯇꯣꯞꯄ ꯇ꯭ꯔꯦꯟ ꯈꯔꯒꯤ ꯃꯇꯝꯒꯤ ꯃꯇꯥꯡꯗꯅ ꯑꯍꯣꯡꯕ ꯈꯔꯁꯨ ꯊꯝꯈ꯭ꯔꯦ ꯍꯥꯏꯔꯤ꯫ ꯁꯤꯜꯆꯔꯗꯒꯤ ꯉꯁꯤ ꯊꯥꯒꯗꯕ 15616 ꯁꯤꯜꯆꯔ ꯒꯧꯍꯥꯇꯤ ꯑꯃꯁꯨꯡ ꯒꯧꯍꯥꯇꯤꯗꯒꯤ ꯁꯤꯜꯆꯔꯗ ꯊꯥꯔꯛꯀꯗꯕ 15615 ꯒꯧꯍꯥꯇꯤ ꯁꯤꯜꯆꯔ ꯇ꯭ꯔꯦꯟ ꯀꯦꯟꯁꯦꯜ ꯇꯧꯔꯦ ꯍꯥꯏꯔꯤ꯫ ꯑꯁꯨꯝꯅ ꯉꯁꯤ ꯑꯃꯁꯨꯡ ꯍꯌꯦꯡ ꯊꯥꯒꯗꯕ 15638 ꯁꯤꯜꯆꯔ ꯅꯍꯥꯔꯂꯨꯒꯨꯟ ꯑꯃꯁꯨꯡ 15637 ꯅꯍꯥꯔꯂꯨꯒꯨꯟ ꯁꯤꯜꯆꯔ ꯇ꯭ꯔꯦꯟꯁꯨ ꯀꯦꯟꯁꯦꯜ ꯇꯧꯔꯦ ꯍꯥꯏꯔꯤ꯫ ꯄꯦꯁꯦꯟꯖꯔꯁꯤꯡꯅ ꯑꯀꯨꯞꯄ ꯃꯔꯣꯜꯒꯤꯗꯃꯛ ꯅꯣꯔꯊ ꯏꯁ꯭ꯠ ꯐ꯭ꯔꯣꯟꯇꯤꯌꯔ ꯔꯦꯜꯋꯦꯒꯤ ꯋꯦꯕꯁꯥꯏꯠꯇ ꯆꯪꯗꯨꯅ ꯌꯦꯡꯅꯅꯕ ꯍꯥꯏꯔꯤ꯫ ꯅꯨꯡꯉꯥꯏꯔꯕ ꯄꯥꯎ, ꯅꯨꯡꯉꯥꯏꯔꯕ ꯄꯥꯎ꯫ ꯈꯨ ꯇꯥꯡ ꯆꯤꯛꯄ, ꯅꯥꯔꯚꯀꯤ ꯑꯅꯥꯕ, ꯈ꯭ꯋꯥꯡ ꯌꯥꯡꯂꯦꯟꯒꯤ ꯑꯅꯥꯕ, ꯕ꯭ꯔꯦꯟ ꯑꯃꯗꯤ BP stroke ꯑꯣꯏꯔꯨꯕꯁꯤꯡꯒꯤ ꯑꯅꯥꯕ ꯀꯌꯥꯕꯨ ꯗꯤꯖꯤꯇꯦꯜ ꯀ꯭ꯂꯤꯅꯤꯀꯦꯜ ꯃꯦꯒꯅꯦꯇꯣꯂꯣꯖꯤ ꯁ꯭ꯀꯦꯅꯤꯡ ꯊꯦꯔꯥꯄꯤꯅ ꯂꯥꯌꯦꯡꯕ ꯌꯥꯍꯜꯂꯦ꯫ ꯂꯥꯌꯦꯡ ꯑꯁꯤꯅ ꯍꯤꯗꯥꯛ ꯑꯃꯠꯇ ꯌꯥꯎꯗꯅ ꯍꯛꯆꯥꯡꯒꯤ ꯁꯦꯜ ꯑꯃꯗꯤ ꯚꯥꯏꯇꯦꯜ ꯑꯣꯔꯒꯥꯟꯁꯤꯡꯕꯨ ꯃꯊꯧ ꯅꯤꯡꯊꯤꯅ ꯄꯥꯡꯊꯣꯛꯍꯟꯗꯨꯅ ꯏ ꯇꯣꯡꯗ ꯂꯩꯔꯝꯕ ꯑꯃꯣꯠꯄꯁꯤꯡ ꯁꯦꯡꯗꯣꯛꯄ ꯉꯝꯍꯜꯂꯤ ꯑꯃꯁꯨꯡ ꯀꯤꯗꯅꯤ, ꯂꯤꯚꯔ, ꯍꯥꯔꯠ ꯑꯃꯗꯤ ꯕ꯭ꯔꯦꯟꯒꯤ ꯃꯄꯥꯡꯒꯜ ꯀꯟꯈꯠꯍꯟꯗꯨꯅ ꯍꯛꯆꯥꯡ ꯐꯅ ꯊꯝꯕ ꯉꯝꯍꯜꯂꯤ꯫ ꯃꯦꯒꯅꯦꯇꯣꯂꯣꯖꯤ ꯁ꯭ꯀꯦꯅꯤꯡ ꯊꯦꯔꯥꯄꯤ ꯑꯁꯤꯒꯤ ꯀꯥꯟꯅꯕ ꯂꯧꯕꯤꯌꯨ꯫ ꯉꯁꯤꯃꯛ ꯂꯦꯡꯁꯤꯟꯕꯤꯔꯛꯎ꯫ Energy Healing Centre, first floor, Smile Market, Central Road, Silchar 1꯫ ꯅꯣꯡꯃꯥꯏꯖꯤꯡ ꯅꯠꯇꯕꯗ ꯅꯨꯃꯤꯠ ꯈꯨꯗꯤꯡꯒꯤ ꯑꯌꯨꯛꯀꯤ ꯄꯨꯡ 11ꯗꯒꯤ ꯅꯨꯡꯊꯤꯜꯒꯤ ꯄꯨꯡ 1 ꯐꯥꯎꯕ ꯂꯥꯌꯦꯡꯖꯔꯤ꯫ Chief Consultant Doctor M Shantikumar Singh, Lifestyle Medicine Consultant, Harvard School of Medicine, USA certified꯫ ꯔꯣꯝꯄꯨꯔ part 2ꯗꯁꯨ ꯅꯨꯃꯤꯠ ꯈꯨꯗꯤꯡꯒꯤ ꯅꯦꯆꯔꯣꯄꯦꯊꯤꯒꯤ ꯃꯈꯜ ꯃꯈꯥ ꯂꯥꯌꯦꯡ ꯄꯊꯥꯞ ꯁꯤꯖꯤꯟꯅꯗꯨꯅ ꯂꯥꯌꯦꯡꯕ ꯍꯧꯖꯔꯤ꯫ ꯑꯦꯗꯚꯥꯟꯁ ꯕꯨꯀꯤꯡꯒꯤꯗꯃꯛ ꯃꯣꯕꯥꯏꯜ ꯅꯝꯕꯔ 9706554286 ꯅꯠꯇ꯭ꯔꯒ 9395732456 ꯅꯝꯕꯔ ꯑꯁꯤꯗ ꯀꯣꯜ ꯇꯧꯕꯤꯔꯛꯎ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯅꯤꯄꯨꯔꯤ ꯆꯅꯨꯔꯥ ꯈꯣꯔꯖꯩꯂꯨꯞ ꯃꯆꯥꯈꯣꯜ ꯀꯁꯥꯔꯅ ꯁꯤꯟꯗꯨꯅ ꯃꯥꯂꯦꯝꯒꯤ ꯏꯃꯥꯒꯤ ꯅꯨꯃꯤꯠ ꯈꯣꯔꯤꯔꯣꯜ ꯁꯪꯂꯦꯟ ꯂꯈꯤꯄꯨꯔꯗ ꯄꯥꯡꯊꯣꯛꯈ꯭ꯔꯦ꯫ ꯀꯁꯥꯔꯗ ꯂꯩꯔꯤꯕ ꯆꯨꯔꯥꯆꯥꯟ ꯃꯍꯥꯔꯥꯖꯀꯤ ꯃꯄꯥ ꯏꯕꯨꯡꯉꯣꯒꯤ ꯐꯨꯔꯥ ꯑꯁꯤ ꯇꯨꯡ ꯀꯣꯏꯅ ꯊꯝꯅꯅꯕ ꯌꯦꯡꯁꯤꯟꯈ꯭ꯔꯦ꯫ ꯗꯤ ꯐꯥꯔꯝ ꯑꯃꯁꯨꯡ ꯕꯤ ꯐꯥꯔꯝ ꯇꯝꯅꯅꯕꯒꯤ ꯑꯦꯟꯇ꯭ꯔꯥꯟꯁ ꯑꯦꯛꯖꯥꯝ ꯂꯥꯛꯂꯤꯕ ꯖꯨꯟꯒꯤ ꯇꯥꯡ 23ꯗ ꯄꯥꯡꯊꯣꯛꯂꯒꯅꯤ꯫ ꯁꯤꯂꯣꯡꯒꯤ ꯂꯥꯏꯇꯨꯝꯃꯨꯈ꯭ꯔꯥꯗ ꯏꯕꯨꯙꯧ ꯄꯥꯈꯪꯕꯒꯤ ꯀꯨꯝ ꯆꯟꯕꯒꯤ ꯊꯧꯔꯝ ꯑꯣꯏꯅ ꯄꯥꯡꯊꯣꯛꯈ꯭ꯔꯦ ꯑꯃꯁꯨꯡ ꯇ꯭ꯔꯦꯛ ꯁꯦꯝꯕꯅ ꯃꯔꯝ ꯑꯣꯏꯔꯒ ꯁꯤꯜꯆꯔ ꯒꯧꯍꯥꯇꯤ ꯑꯃꯁꯨꯡ ꯁꯤꯜꯆꯔ ꯅꯍꯥꯔꯂꯨꯒꯨꯟ ꯆꯦꯟꯕ ꯇ꯭ꯔꯦꯟ ꯀꯦꯟꯁꯦꯜ ꯇꯧꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫